ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯃꯈꯣꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯤꯅꯨꯡꯁꯤꯗꯨꯅ ꯃꯥꯄꯜꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯀꯥ ꯃꯅꯨꯡ ꯍꯦꯛ ꯌꯧꯕꯒ ꯁꯝꯂꯤꯕ ꯍꯦꯟꯗ꯭ꯔꯥꯒꯤ ꯃꯈꯨꯠꯇꯨ ꯇꯞꯅ ꯊꯥꯗꯣꯔꯛꯂꯤ꯫ ꯑꯗꯨꯒ ꯍꯟꯅ ꯌꯦꯡꯉꯝꯗꯦ꯫ ꯃꯥꯒꯤ ꯀꯥꯗ ꯆꯪꯈ꯭ꯔꯦ꯫ ꯍꯦꯟꯗ꯭ꯔꯥꯁꯨ ꯆꯪꯈ꯭ꯔꯤꯕꯗꯨꯗ ꯍꯥꯏꯐꯦꯠ ꯌꯦꯡꯂꯒ ꯃꯥꯒꯤ ꯀꯥꯗ ꯆꯪꯈ꯭ꯔꯦ꯫ ꯑꯁꯨꯝꯅ ꯃꯊꯪꯒꯤ ꯅꯨꯃꯤꯠꯅꯤ꯫ ꯍꯦꯟꯗ꯭ꯔꯥꯅ ꯆꯥꯛꯈꯨꯝꯗ ꯂꯩꯔꯤꯀꯥꯟ ꯍꯤꯌꯥꯡꯉꯝꯕꯗꯣ ꯍꯣꯕꯦ ꯍꯣꯕꯦ ꯊꯣꯛꯈ꯭ꯔꯦ꯫ ꯍꯦꯟꯗ꯭ꯔꯥꯁꯨ ꯈꯪꯉꯤ, ꯑꯗꯨꯕꯨ ꯃꯥꯒꯤ ꯇꯧꯐꯝ ꯊꯣꯛꯄ ꯑꯗꯨꯃꯛ ꯇꯧꯔꯦ, ꯀꯧꯔꯨꯗ꯭ꯔꯦ, ꯍꯥꯏꯔꯨꯗ꯭ꯔꯦ, ꯍꯥꯏꯅꯤꯡꯕꯁꯨ ꯄꯣꯛꯇ꯭ꯔꯦ꯫ ꯂꯣꯟꯊꯣꯛꯇꯕꯤ ꯑꯃꯒꯨꯝ ꯇꯨꯃꯤꯟ ꯂꯩꯔꯒꯦ ꯈꯟꯗꯨꯅ꯫ ꯄꯨꯡꯗꯤ ꯁꯨꯝ ꯁꯨꯝ ꯊꯦꯡꯖꯤꯜꯂꯛꯄꯅ ꯍꯦꯟꯗ꯭ꯔꯥꯁꯨ ꯃꯁꯥ ꯃꯁꯥꯒꯤ ꯆꯥꯛ ꯁꯦꯝꯗꯨꯅ ꯐꯖꯅ ꯀꯨꯞꯇꯨꯅ ꯊꯅꯝꯂꯒ ꯊꯕꯛ ꯆꯠꯅꯕ ꯂꯣꯏꯁꯤꯟꯅꯕꯒꯤ ꯃꯥꯒꯤ ꯀꯥꯗ ꯂꯥꯛꯂꯤ꯫ ꯐꯅꯦꯛ ꯃꯌꯦꯛ ꯅꯥꯏꯕ ꯍꯤꯒꯣꯛ ꯃꯆꯨꯒꯤ ꯑꯃ ꯁꯦꯠꯂꯤ꯫ ꯔꯦꯗ ꯃꯆꯨꯒꯤ ꯇꯣꯞꯁ ꯑꯃ ꯐꯅꯦꯛꯇꯨꯒ ꯆꯥꯟꯅꯅꯕ ꯍꯥꯏꯗꯨꯅ ꯃꯁꯂꯥꯏ ꯐꯤ ꯍꯤꯒꯣꯛꯀꯤ ꯃꯆꯨꯗꯨꯃ ꯁꯥꯔꯤ ꯁꯦꯠꯄꯒꯤ ꯃꯑꯣꯡꯗ ꯁꯦꯠꯂꯤ꯫ ꯃꯁꯝ ꯑꯁꯥꯡꯕꯗꯨ ꯁꯝꯕꯜ ꯑꯣꯏꯅ ꯁꯤꯠ ꯅꯥꯟꯅ ꯐꯥꯒꯠꯂꯤ꯫ ꯂꯣꯏꯔꯗꯨꯅ ꯊꯣꯔꯛꯄꯗ ꯊꯣꯏꯁꯨ ꯃꯄꯥ ꯆꯥꯅ ꯊꯣꯔꯛꯂꯤ꯫ "ꯑꯦ, ꯏꯅꯝꯁꯦ, ꯂꯥꯛꯑꯣ, ꯄꯨꯂꯞ ꯆꯠꯂꯁꯤ꯫" "ꯍꯣꯏ꯫" ꯑꯅꯤꯗꯨ ꯀꯨꯝꯊꯃꯤꯟꯅꯔꯛꯂꯤ꯫ ꯃꯈꯥ ꯂꯤꯚꯤꯡ ꯔꯨꯝꯗꯨꯗ ꯃꯁꯛ ꯈꯪꯗꯕ ꯃꯤ ꯑꯃ ꯂꯩꯔꯝꯃꯤ꯫ ꯁꯈꯤꯗꯤ ꯊꯣꯛꯂꯛꯂꯤꯕ ꯑꯅꯤꯗꯨ ꯎꯗꯦ, ꯅꯣꯛ ꯅꯣꯛꯇꯅ ꯋꯥꯔꯤ ꯁꯥꯏ꯫ "ꯍꯣꯏ, ꯍꯣꯏ, ꯑꯊꯨꯕꯗꯅꯦ ꯍꯦꯛ ꯍꯣꯡꯅꯕ ꯇꯧꯔꯁꯤ꯫ ꯍꯌꯦꯡ ꯂꯥꯛꯄꯗ ꯀꯨꯊꯤꯗꯣ ꯑꯩ ꯄꯨꯔꯛꯑꯒꯦ, ꯑꯗꯨꯒ ꯅꯨꯃꯤꯠ ꯊꯥ ꯑꯐꯕ ꯑꯃ ꯌꯦꯡꯅꯕ꯫" ꯅꯨꯄꯤꯗꯨꯃꯁꯨ ꯅꯣꯛꯃꯤ ꯅꯣꯛꯃꯤ ꯈꯨꯝꯂꯛꯂꯤ꯫ "ꯍꯣꯏ, ꯍꯣꯏ, ꯑꯗꯨꯃꯥꯏꯅ ꯍꯦꯛ ꯇꯧꯕ ꯍꯥꯏꯗꯨꯅꯤ꯫ ꯈꯪꯗꯦꯗ ꯏꯅꯝꯁꯤ, ꯏꯆꯥꯅꯨꯄꯤꯗꯨꯅ ꯍꯦꯛ ꯏꯕꯨꯡꯉꯣꯗꯨ ꯅꯠꯇ꯭ꯔꯗꯤ ꯃꯌꯨꯝ ꯄꯥꯜꯂꯣꯏꯅꯅꯦ꯫ ꯏꯁ, ꯂꯣꯏꯔꯦ, ꯂꯣꯏꯔꯦ, ꯃꯥꯅ ꯁꯥꯒꯠꯂꯤꯕ ꯏꯔꯥꯡ ꯃꯌꯥꯝꯁꯦ꯫" ꯊꯣꯏ ꯋꯥꯔꯤꯗꯨꯗ ꯈꯧꯗꯦꯝꯂꯛꯂꯤ꯫ ꯋꯥꯔꯤ ꯁꯥꯔꯤꯕ ꯑꯅꯤꯗꯨ ꯑꯣꯟꯊꯣꯔꯛꯏ꯫ ꯊꯣꯏꯅ, "ꯏꯅꯝꯁꯦ, ꯊꯦꯡꯈꯤꯅꯤ꯫ ꯃꯤꯔꯦꯝ ꯌꯥꯝꯅ ꯂꯩ ꯏꯃꯨꯡꯁꯤꯒꯤ ꯃꯤꯁꯨ, ꯑꯇꯣꯞꯄ ꯃꯤꯁꯨ꯫ ꯍꯧꯖꯤꯛꯀꯥꯟꯁꯦ ꯃꯤꯔꯦꯝꯒꯤ ꯃꯤꯔꯦꯝ ꯉꯥꯛꯇ ꯉꯥꯏꯈ꯭ꯔꯦ꯫ ꯂꯥꯛꯑꯣ, ꯊꯦꯡꯈ꯭ꯔꯅꯤ꯫" ꯋꯥꯍꯩꯁꯤꯡꯗꯣ ꯍꯥꯏꯗꯨꯅ ꯀꯝ ꯀꯝ ꯊꯥꯡꯈ꯭ꯔꯦ꯫ ꯍꯦꯟꯗ꯭ꯔꯥ ꯁꯈꯤꯒ ꯅꯨꯄꯤꯗꯨꯒꯗꯤ ꯍꯥꯏꯐꯦꯠ ꯌꯦꯡꯂꯒ ꯇꯞꯅ ꯈꯣꯡ ꯊꯥꯡꯕ ꯍꯧꯔꯦ꯫ ꯊꯣꯏꯁꯅꯥ ꯃꯁꯥꯗꯨ ꯈꯣꯏꯁꯥꯎꯅꯩ, ꯎꯔꯨ ꯎꯔꯨ ꯈꯨꯗꯤꯡ ꯄꯪꯁꯥꯎꯗ ꯁꯥꯎꯅꯤꯡꯕ ꯍꯥꯏꯕꯗꯨ ꯑꯣꯏꯔꯤ꯫ ꯃꯥꯒꯤ ꯑꯣꯐꯤꯁ ꯔꯨꯝ ꯍꯦꯛ ꯌꯧꯕꯒ ꯃꯥꯒꯤ ꯑꯦꯁꯤꯁꯇꯦꯟꯠ ꯑꯣꯏꯔꯤꯕ ꯑꯕꯤꯕꯨ ꯀꯧꯁꯤꯜꯂꯤ, ꯑꯗꯨꯒ ꯏꯁꯧ ꯂꯥꯡꯕ ꯍꯧꯔꯛꯂꯤ꯫ ꯄꯨꯡꯁꯤ ꯀꯌꯥ ꯇꯥꯔꯒꯦ? ꯍꯥ? ꯀꯌꯥ ꯇꯥꯔꯒꯦꯕ? ꯅꯅꯥꯗꯣ ꯄꯪꯕ꯭ꯔꯣ? ꯑꯩꯅ ꯀꯧꯔꯤ ꯍꯥꯏꯔꯗꯤ ꯇꯧꯔꯝꯕ ꯊꯕꯛꯇꯨ ꯊꯥꯗꯣꯛꯑꯒ ꯂꯥꯛꯄ ꯀꯩꯗꯧꯒꯦ?" ꯑꯕꯤꯗꯣ ꯃꯔꯨ ꯂꯨꯞꯊꯗꯨꯅ, "ꯃꯦꯝ, ꯁꯥꯔꯅ ꯆꯦ ꯆꯥꯡ ꯈꯔ ꯂꯣꯏꯁꯤꯟꯅꯕ ꯍꯥꯏꯔꯝꯕ꯫" "ꯀꯅꯥꯏ ꯁꯥꯔꯅꯣ? ꯀꯅꯥꯏ ꯁꯥꯔꯅꯣꯕ? ꯅꯪꯁꯦ ꯑꯩꯒꯤ ꯃꯈꯥꯗ ꯂꯩꯕꯅꯦ ꯍꯥꯏꯕꯁꯦ ꯒ꯭ꯌꯥꯟ ꯇꯥꯗꯕ꯭ꯔꯣ?" "ꯇꯥꯖꯩ ꯃꯦꯝ꯫ ꯑꯗꯨꯕꯨ ꯁꯥꯔ ꯍꯤꯌꯥꯡꯉꯝꯕꯅ ꯍꯥꯏꯔꯝꯕ ꯑꯣꯏꯕꯅ ꯇꯧꯗ꯭ꯔꯒꯗꯤ ꯑꯩꯕꯨ ꯃꯁꯥꯒꯤ ꯊꯕꯛ ꯃꯁꯛ ꯈꯪꯗꯦ ꯍꯥꯏꯗꯨꯅ ꯑꯩꯕꯨ ꯉꯥꯡꯒꯅꯤ꯫" ꯊꯣꯏꯁꯅꯥꯁꯨ ꯃꯕꯨꯡꯅ ꯍꯥꯏꯔꯝꯕ ꯊꯕꯛ ꯑꯣꯏꯕꯅ ꯇꯧꯍꯟꯗ꯭ꯔꯗꯤ ꯍꯣꯔꯦꯟ ꯐꯤꯕꯝ ꯇꯥꯔꯔꯣꯏ ꯈꯪꯕꯅ ꯁꯥꯎꯖꯟꯅꯗꯨꯅ ꯍꯥꯏꯔꯛꯂꯤ, "ꯌꯥꯔꯦ ꯆꯠꯂꯣ, ꯁꯠ ꯁꯠ ꯂꯣꯏꯁꯤꯜꯂꯨꯔꯣ꯫ ꯄꯨꯡ 1 ꯆꯞ ꯆꯥꯅ ꯑꯩꯒ ꯊꯕꯛ ꯆꯠꯀꯗꯧꯅꯤ꯫" "ꯐꯒꯅꯤ ꯃꯦꯝ꯫" ꯑꯕꯤ ꯍꯦꯛ ꯊꯣꯛꯈꯤꯕꯒ ꯍꯦꯟꯖꯥ ꯍꯧꯒꯠꯂꯛꯂꯤ꯫ "ꯖꯥꯟ, ꯑꯩ ꯊꯕꯛ ꯑꯃ ꯂꯩꯔꯦ꯫ ꯑꯗꯣ ꯑꯝꯇ ꯆꯠꯂꯨꯈꯤꯒꯦ꯫ ꯍꯣꯏ ꯏꯅꯝꯁꯤ, ꯗ꯭ꯔꯥꯏꯚꯔ ꯑꯃ ꯄꯨꯔꯒ ꯆꯠꯂꯨꯀꯣ, ꯑꯗꯨ ꯅꯠꯇ꯭ꯔꯗꯤ ꯍꯣꯔꯦꯟ ꯌꯥꯝꯕꯨꯡꯅ ꯉꯥꯡꯅꯤ꯫" ꯍꯦꯟꯖꯥ ꯃꯀꯣꯛꯇꯨ ꯍꯥꯏꯐꯦꯠ ꯅꯣꯝꯃꯝꯗꯨꯅ ꯊꯣꯔꯛꯂꯤ꯫ ꯍꯥꯏꯖꯕꯒꯤ ꯋꯥꯅꯤ, ꯊꯣꯏꯁꯨ ꯈꯪꯏ ꯃꯅꯝꯁꯤꯒꯤ ꯃꯥꯏꯊꯣꯡꯗ ꯇꯥꯔꯤꯕ ꯃꯃꯤ ꯐꯅꯌꯥꯝ ꯇꯥꯗꯅꯕ ꯍꯣꯠꯅꯔꯕꯁꯨ ꯃꯌꯦꯛ ꯁꯦꯡꯅ ꯑꯗꯨꯃꯛ ꯇꯥꯔꯤ꯫ ꯁꯣꯔꯣꯛꯇꯨ ꯂꯥꯟꯊꯣꯛꯇꯨꯅ ꯑꯔꯥꯛꯄ ꯑꯣꯇꯣ ꯑꯃ ꯐꯥꯗꯨꯅ ꯂꯥꯛꯂꯤ꯫ ꯃꯐꯝꯗ ꯌꯧꯕꯒ ꯍꯦꯟꯖꯥ ꯑꯣꯇꯣ ꯚꯔꯥ ꯄꯤꯔꯝꯗꯨꯅ ꯃꯈꯣꯡꯗꯨꯅ ꯉꯥꯍꯧ ꯉꯥꯍꯧ ꯂꯥꯛꯂꯤ꯫ ꯂꯝꯕꯤ ꯅꯥꯀꯟ ꯅꯥꯀꯟꯗ ꯂꯩꯔꯤꯕ ꯐꯤꯕꯝꯁꯤꯡꯗꯨ ꯌꯦꯡꯉꯤ꯫ ꯍꯣꯡꯂꯝꯂꯦ ꯌꯥꯝꯅ꯫ ꯌꯦꯡꯂꯨꯕ ꯎꯔꯨꯕ ꯈꯨꯗꯤꯡ ꯑꯍꯣꯡꯕꯅ ꯄꯤꯛ ꯊꯜꯂꯔꯦ꯫ ꯈꯔ ꯆꯠꯄꯒ ꯋꯦꯇꯤꯡ ꯁꯦꯗꯇꯨꯒꯤ ꯅꯥꯀꯟꯗ ꯃꯜꯂꯕ ꯍꯣꯇꯦꯜ ꯃꯆꯥ ꯑꯃ ꯂꯩꯕꯗꯨ ꯎꯔꯛꯏ꯫ ꯃꯤꯠꯃꯥꯡꯗ ꯍꯧꯈ꯭ꯔꯕ ꯊꯧꯗꯣꯛ ꯃꯇꯦꯛ ꯈꯔ ꯅꯤꯡꯁꯤꯡꯉꯛꯏ꯫ ꯍꯦꯟꯖꯥ ꯃꯥꯅ ꯄꯤꯛꯂꯤꯉꯩ ꯆꯍꯤ 9-10ꯇ ꯉꯥꯏꯔꯤꯉꯩ ꯃꯇꯝꯗꯨꯅꯤ꯫ ꯃꯥꯒꯤ ꯍꯤꯡꯅꯕ ꯂꯝꯕꯤ ꯍꯣꯇꯦꯜ ꯃꯆꯥꯗꯨꯅ ꯑꯣꯏꯔꯛꯄꯅꯤ꯫ ꯍꯣꯇꯦꯜꯗꯨꯒꯤ ꯃꯄꯨ ꯑꯣꯏꯔꯤꯕꯤ ꯃꯦꯝꯆꯥ ꯅꯧꯅ ꯃꯄꯨꯔꯣꯏꯕ ꯀꯥꯏꯅꯈ꯭ꯔꯦ꯫ ꯃꯆꯥꯅꯨꯄꯥꯒꯤ ꯃꯍꯩ ꯃꯁꯤꯡ ꯇꯝꯕꯒꯤ ꯍꯥꯏꯗꯨꯅ ꯍꯣꯇꯦꯜꯗꯨꯗ ꯇꯦꯛ ꯇꯦꯛ ꯇꯧꯗꯨꯅ ꯍꯣꯠꯅꯖꯕꯅꯤ꯫ ꯃꯦꯝꯆꯥ ꯍꯦꯟꯖꯥꯕꯨ ꯂꯨꯅ ꯇꯧꯖꯩ꯫ ꯃꯕꯨꯛ ꯊꯣꯛꯀꯤ ꯃꯆꯥꯒꯨꯝ ꯅꯨꯡꯁꯤꯅ ꯂꯣꯏꯅꯖꯩ꯫ ꯍꯦꯟꯖꯥꯅꯁꯨ ꯑꯗꯨ ꯃꯉꯥꯏ ꯃꯦꯝꯆꯥꯕꯨ ꯃꯃꯥꯒꯨꯝ ꯀꯥ ꯍꯦꯟꯅ ꯅꯨꯡꯁꯤꯖꯩ꯫ ꯑꯗꯨꯕꯨ ꯅꯣꯡꯃ ꯏꯈꯪ ꯈꯪꯍꯧꯗꯅ ꯃꯦꯝꯆꯥꯅ, "ꯕꯦꯝꯃ, ꯍꯦꯟꯖꯥ ꯊꯣꯏꯕꯤ꯫" "ꯀꯩ ꯍꯥꯏꯒꯦ ꯏꯗꯣꯝꯆꯥ?" "ꯏꯗꯣꯝꯆꯥꯁꯦ ꯅꯪꯒꯤ ꯗꯗꯥꯒꯤ ꯃꯅꯥꯛꯇ ꯑꯣꯏꯅꯅꯦ ꯍꯌꯦꯡꯗꯒꯤ ꯂꯩꯔꯒꯦꯅ ꯈꯜꯂꯤꯅꯦ꯫" ꯍꯦꯟꯖꯥ ꯋꯥ ꯉꯥꯡꯗ ꯇꯨꯃꯤꯟ ꯂꯩ꯫ "ꯃꯥꯁꯨ ꯏꯝꯐꯥꯜꯗ ꯃꯇꯣꯝꯇ ꯚꯔꯥꯗꯨꯗ ꯂꯩꯕꯗꯣ ꯅꯥꯔ ꯈꯣꯠꯂ ꯇꯧꯔꯗꯤ ꯌꯦꯡꯁꯤꯟꯕꯤꯅꯕ ꯂꯩꯇꯦ꯫ ꯑꯗꯨꯅ ꯏꯗꯣꯝꯆꯥꯁꯦ ꯍꯌꯦꯡ ꯆꯠꯂꯒꯦꯅ ꯈꯜꯂꯤꯅꯦ꯫" ꯑꯉꯥꯡ ꯋꯥꯈꯜ ꯂꯣꯏꯕꯒꯤ ꯃꯥꯕꯨ ꯍꯟꯗꯣꯛꯂꯝꯗꯧꯔꯦ ꯍꯥꯏꯗꯨꯅ ꯍꯦꯟꯖꯥ ꯄꯦꯔꯤ ꯄꯦꯔꯤ꯫ "ꯑꯩꯁꯨ ꯂꯥꯛꯀꯦ ꯃꯦꯝꯆꯥ꯫ ꯑꯩ ꯏꯊꯟꯗ ꯀꯃꯥꯏꯅ ꯂꯩꯗꯣꯏꯅꯣ?" ꯃꯤꯀꯨꯞꯇꯨꯗ ꯃꯦꯝꯆꯥ ꯍꯥꯏꯐꯝ ꯈꯪꯗꯅ ꯍꯦꯟꯖꯥꯕꯨ ꯅꯨꯡꯁꯤꯕ ꯐꯥꯎꯔꯛꯏ꯫ ꯃꯥꯁꯨ ꯈꯪꯉꯤꯕꯅꯤ, ꯃꯥꯅ ꯃꯐꯝꯁꯤ ꯊꯥꯗꯣꯛꯇꯨꯅ ꯆꯠꯂꯕꯗꯤ ꯍꯦꯟꯖꯥꯅ ꯀꯝꯗꯧꯅ ꯂꯩꯍꯧꯕ ꯍꯥꯏꯗꯨꯅ ꯇꯞꯅ ꯊꯦꯝꯖꯤꯟ ꯋꯥꯍꯩ ꯑꯣꯏꯅ ꯍꯥꯏꯔꯛꯏ꯫ "ꯏꯟꯗꯣꯝꯆꯥ ꯇꯣꯏꯅ ꯂꯥꯛꯀꯅꯤ꯫ ꯑꯩꯈꯣꯏꯒꯤ ꯁꯤꯗꯒꯤꯅꯦ ꯈꯔ ꯆꯠꯂꯒ ꯂꯩꯕ ꯍꯣꯇꯦꯜꯗꯣ, ꯑꯗꯨꯗ ꯏꯟꯗꯣꯝꯆꯥꯅ ꯍꯥꯏꯅꯔꯕꯅꯤ꯫ ꯑꯗꯨꯗ ꯃꯇꯝ ꯈꯔꯗꯤ ꯂꯩꯔꯣ꯫ ꯑꯗꯨꯒꯅꯦ, ꯏꯟꯗꯣꯝꯆꯥꯅ ꯅꯪꯕꯨ ꯂꯧꯕ ꯑꯃꯨꯛ ꯂꯥꯛꯀꯦ꯫" ꯃꯊꯪꯒꯤ ꯅꯨꯃꯤꯠꯇ ꯃꯦꯝꯆꯥ ꯍꯦꯟꯖꯥꯕꯨ ꯃꯥꯅ ꯍꯥꯏꯅꯔꯤꯕ ꯍꯣꯇꯦꯜꯗꯨꯗ ꯊꯝꯂꯝꯂꯗꯨꯅ ꯃꯆꯥꯒꯤ ꯃꯅꯥꯛꯇ ꯆꯠꯈ꯭ꯔꯦ꯫ ꯊꯥ ꯑꯃꯅꯤꯗꯤ ꯃꯦꯝꯆꯥ ꯇꯣꯏꯅ ꯇꯣꯏꯅ ꯍꯦꯟꯖꯥꯒꯤ ꯅꯥꯛꯇ ꯂꯥꯛꯏ꯫ ꯍꯦꯟꯖꯥꯁꯨ ꯃꯦꯝꯆꯥꯅ ꯇꯣꯏꯅ ꯇꯣꯏꯅ ꯂꯥꯛꯄꯗꯨ ꯎꯕꯗ ꯃꯁꯥꯗꯣ ꯍꯔꯥꯎꯕ ꯐꯥꯎꯖꯩ꯫ ꯑꯗꯨꯕꯨ ꯀꯌꯥꯝ ꯀꯨꯏꯅ ꯂꯥꯛꯄ ꯉꯝꯒꯅꯤ? ꯃꯗꯨꯒꯤ ꯃꯇꯨꯡ ꯃꯦꯝꯆꯥ ꯅꯣꯡꯃꯇ ꯍꯦꯟꯖꯥꯒꯤ ꯅꯥꯛꯇ ꯂꯥꯛꯈꯤꯗ꯭ꯔꯦ꯫ ꯀꯔꯤ ꯇꯧꯔꯤ, ꯀꯔꯤ ꯆꯥꯔꯤ ꯍꯥꯏꯕ ꯍꯪꯈꯤꯗ꯭ꯔꯦ꯫ ꯅꯥꯀꯟꯗꯒꯤ ꯍꯣꯔꯟ ꯈꯣꯡꯂꯛꯄꯗ ꯍꯦꯟꯖꯥꯗꯨ ꯒ꯭ꯌꯥꯟ ꯂꯥꯛꯏ꯫ ꯂꯝꯕꯤꯒꯤ ꯃꯇꯥꯏꯗ ꯈꯖꯤꯛ ꯂꯩꯁꯤꯟꯗꯨꯅ ꯇꯥꯔꯛꯏꯕ ꯃꯄꯤꯗꯨ ꯇꯩꯊꯣꯛꯂꯤ꯫ ꯃꯥꯒꯤ ꯐꯣꯟꯗꯨ ꯂꯧꯊꯣꯛꯇꯨꯅ ꯄꯨꯡ ꯀꯌꯥ ꯇꯥꯔꯦ ꯍꯥꯏꯅ ꯌꯦꯡꯉꯤ꯫ 2 ꯇꯥꯔꯝꯒꯗꯧꯔꯦ꯫ ꯍꯦꯟꯖꯥ ꯁꯣꯔ ꯁꯥꯡꯅ ꯍꯣꯟꯗꯣꯛꯇꯨꯅ ꯃꯐꯝꯗꯨꯗꯒꯤ ꯃꯌꯨꯝꯗ ꯍꯜꯂꯛꯂꯦ꯫ ꯁꯣꯝꯗ ꯔꯣꯈꯦꯟꯗ꯭ꯔꯣ ꯃꯆꯥꯗ ꯀꯟꯅ ꯉꯥꯡꯂꯤ꯫ ꯉꯥꯡꯂꯦ ꯍꯥꯏꯖꯕꯇꯅꯤ, ꯃꯨꯟꯅ ꯇꯥꯕꯤꯒꯗꯧꯕ ꯃꯆꯥꯅꯨꯄꯥꯗꯨꯗꯤ ꯀꯝꯗꯧꯔꯤ? ꯃꯈꯣꯡ ꯑꯅꯤꯗꯨ ꯇꯦꯕꯜ ꯃꯊꯛꯇ ꯊꯥꯡꯒꯠꯇꯨꯅ ꯊꯝꯂꯤ꯫ ꯃꯈꯨꯠꯇ ꯐꯣꯟꯗꯨ ꯄꯥꯏꯗꯨꯅ ꯀꯅꯥꯒꯅꯣ ꯈꯪꯗꯦ, SMS ꯀꯟꯅ ꯊꯥꯅꯔꯤ꯫ ꯔꯣꯈꯦꯟꯗ꯭ꯔꯣꯅ, "ꯐꯖꯔꯦꯗꯅ, ꯍꯥ? ꯍꯧꯖꯤꯛꯇꯤ ꯐꯖꯔꯦꯕ꯫ ꯌꯨꯝꯗꯒꯤ ꯃꯄꯥꯜ ꯊꯣꯛꯄꯁꯨ ꯌꯥꯗ꯭ꯔꯦ꯫ ꯄ꯭ꯔꯦꯁ ꯃꯦꯗꯤꯌꯥꯒꯤ ꯃꯌꯥꯝꯁꯤꯗ ꯌꯦꯡꯉꯨ, ꯊꯣꯡꯒꯥꯜꯗ ꯒ꯭ꯔꯨꯞ ꯒ꯭ꯔꯨꯞ ꯂꯩꯔꯤꯕꯁꯤꯡꯗꯣ꯫ ꯅꯠꯇꯦ, ꯅꯪꯕꯨ ꯅꯀꯣꯛꯇꯣ ꯈꯖꯤꯛꯇ ꯐꯥꯎꯕ ꯈꯟꯊꯕ ꯉꯝꯗꯕ꯭ꯔꯥ ꯍꯥꯏꯕꯅꯤꯗ?" ꯄꯣꯏꯔꯩꯅ, "ꯑꯣ, ꯀꯔꯤꯅꯣ ꯔꯦꯞ ꯊꯤꯕꯗꯧꯅ ꯑꯩꯉꯣꯟꯗ ꯊꯤꯔꯤꯁꯤꯕꯣ? ꯀꯥꯏꯗꯅꯣ ꯊꯤꯔꯨꯆꯣ ꯆꯠꯂꯣ, ꯇꯥꯅꯤꯡꯗꯦ ꯌꯥꯝꯅ, ꯅꯥꯀꯣꯡ ꯋꯥꯏ ꯌꯥꯝ ꯆꯤꯜꯂꯤ꯫" "ꯍꯩ, ꯅꯄꯥ ꯊꯣꯔꯥꯝꯃꯤ ꯃꯆꯥ, ꯅꯪꯅ ꯑꯁꯨꯛ ꯌꯥꯝꯅ ꯒ꯭ꯌꯥꯟ ꯇꯥꯗꯕꯁꯤꯕꯨ ꯀꯩꯅꯣꯅꯦ?" ꯄꯣꯏꯔꯩ ꯃꯄꯥꯅ ꯉꯥꯡꯂꯤꯕꯗꯣ ꯈꯨꯝꯕ ꯇꯧꯗꯦ꯫ ꯐꯣꯟꯗꯨ ꯃꯅꯥꯀꯣꯡꯗ ꯊꯥꯡꯒꯠꯇꯨꯅ, "ꯍꯜꯂꯣ, ꯇꯥꯕ꯭ꯔꯣ?" ꯋꯥꯍꯩꯗꯨ ꯍꯥꯏꯕꯒ ꯃꯄꯥꯗ ꯍꯥꯏꯔꯞ ꯌꯦꯡꯉꯝꯃꯒ ꯃꯥꯒꯤ ꯀꯥꯗ ꯀꯥꯈꯠꯈ꯭ꯔꯦ꯫ ꯔꯣꯈꯦꯟꯗ꯭ꯔꯣ ꯃꯊꯥ ꯁꯥꯅ ꯃꯈꯨꯠꯇꯨ ꯃꯀꯣꯛ ꯄꯥꯏꯗꯨꯅ ꯂꯩ꯫ ꯉꯁꯤ ꯐꯥꯎꯕꯗ ꯄꯣꯏꯔꯩ ꯃꯄꯥ ꯃꯆꯥꯅ ꯅꯨꯡꯉꯥꯏꯅ ꯍꯤꯡꯗꯨꯅ ꯃꯤꯌꯥꯝ ꯃꯥꯡꯗ ꯄꯣꯡꯅ ꯂꯩꯔꯤꯕꯁꯤꯒꯤ ꯍꯧꯔꯛꯐꯝ ꯄꯨꯝꯅꯃꯛ ꯑꯥꯔꯀꯦꯒꯤ ꯃꯄꯥꯒꯤ ꯃꯄꯥꯜꯅꯅꯤ꯫ ꯑꯗꯨꯕꯨ ꯉꯁꯤꯗꯤ ꯃꯆꯥꯅꯨꯄꯥ ꯑꯃꯈꯛ ꯌꯥꯎꯕꯁꯤꯒꯤ ꯍꯥꯛꯇꯛꯇ ꯄꯨꯝꯅꯃꯛ ꯂꯣꯏꯕ ꯇꯥꯔꯕ꯭ꯔꯥ? ꯋꯥꯈꯜ ꯈꯟꯕ ꯌꯥꯕ ꯃꯈꯩ ꯈꯜꯂꯕ ꯇꯨꯡ ꯃꯥ ꯁꯈꯤꯒꯤ ꯌꯨꯝꯗ ꯆꯠꯂꯒꯦ ꯍꯥꯏꯕ ꯋꯥꯈꯜꯗꯨ ꯈꯜꯂꯛꯂꯦ꯫ ꯅꯨꯃꯤꯗꯥꯡ ꯋꯥꯏꯔꯝꯗꯣ ꯍꯦꯟꯖꯥ ꯌꯨꯝꯗ ꯍꯜꯂꯛꯏ꯫ ꯃꯥꯅ ꯍꯜꯂꯛꯄ ꯃꯇꯝꯗ ꯍꯤꯌꯥꯡꯒꯝꯕꯁꯨ ꯍꯥꯟꯅ ꯍꯜꯂꯛꯂꯝꯂꯦ꯫ ꯃꯥꯒꯤ ꯀꯥꯗ ꯄ꯭ꯔꯞ ꯄ꯭ꯔꯞ ꯀꯥꯔꯛꯏ꯫ ꯃꯐꯤ ꯍꯣꯡꯗꯣꯛꯄ ꯍꯦꯛ ꯂꯣꯏꯕꯒ ꯃꯥꯒꯤ ꯀꯥꯗꯒꯤ ꯊꯣꯛꯀꯦ ꯇꯧꯕꯒ, "ꯅꯣꯡ ꯅꯤꯅꯤꯗꯤ ꯑꯣꯐꯤꯁꯇ ꯂꯥꯛꯑꯅꯨ, ꯌꯨꯝꯗ ꯏꯔꯦꯟꯖꯅ ꯂꯩꯔꯣ꯫" ꯍꯦꯟꯖꯥꯁꯨ ꯍꯣꯏ ꯍꯥꯏꯗꯨꯅ ꯊꯣꯔꯛꯂꯦ꯫ ꯃꯈꯥꯗ ꯀꯨꯝꯂꯛꯇꯨꯅ ꯏꯃꯨꯡꯒꯤ ꯊꯕꯛ ꯏꯪꯈꯥꯡꯁꯤꯡꯗꯣ ꯇꯧꯕ ꯌꯥꯕ, ꯂꯣꯏꯁꯤꯟꯕ ꯌꯥꯕ ꯂꯣꯏꯁꯤꯜꯂꯤ꯫ ꯊꯣꯏꯁꯅꯥꯁꯨ ꯊꯣꯛꯂꯛꯇꯨꯅ ꯃꯅꯝꯁꯤꯒꯤ ꯃꯇꯦꯡ ꯄꯥꯡꯁꯤꯜꯂꯤ꯫ ꯆꯥꯛ ꯊꯣꯡꯅ ꯊꯣꯡꯅ ꯑꯅꯤꯗꯣ ꯍꯥꯟꯅꯒꯨꯝ ꯋꯥꯔꯤ ꯁꯥꯏ꯫ "ꯏꯅꯝꯁꯦ꯫" "ꯏꯅꯝꯁꯦꯁꯦ ꯀꯩ ꯂꯝꯗꯩꯅꯣ?" "ꯑꯩꯒꯤꯗꯤ ꯂꯝ ꯂꯩꯇꯦꯗ, ꯃꯐꯝ ꯃꯐꯝ ꯍꯣꯡꯗꯨꯅ ꯂꯩꯔꯛꯏ꯫" ꯍꯦꯟꯖꯥꯒꯤ ꯄꯥꯎꯈꯨꯝꯗꯨꯗ ꯊꯣꯏ ꯇꯨꯃꯤꯟꯅ ꯂꯩꯈ꯭ꯔꯦ꯫ ꯆꯥꯛꯇꯨ ꯂꯣꯏꯁꯤꯜꯂꯕ ꯃꯇꯨꯡ, "ꯆꯟ, ꯏꯃꯥꯁꯤꯗꯣ ꯆꯥꯛ ꯆꯥꯅꯕ ꯀꯧꯔꯣ꯫ ꯅꯪꯒꯤ ꯑꯃꯨꯛꯁꯨ ꯀꯧꯔꯣ꯫" "ꯍꯣꯏ꯫" ꯃꯥꯒꯤ ꯃꯥꯒꯤ ꯆꯥꯛ ꯁꯔꯨꯛꯇꯣ ꯐꯖꯅ ꯅꯤꯡꯊꯤꯅ ꯊꯤꯗꯣꯛꯇꯨꯅ ꯇꯦꯕꯜꯗꯨꯗ ꯊꯝꯂꯤ꯫ ꯆꯥꯛꯈꯨꯝꯗ ꯁꯈꯤ ꯆꯪꯉꯛꯄꯗꯨ ꯎꯕꯗ ꯍꯦꯟꯖꯥ ꯃꯥꯅ ꯏꯜꯂꯤꯕ ꯐꯤꯗꯣ ꯃꯀꯣꯛ ꯍꯥꯏꯐꯦꯠ ꯆꯤꯡꯈꯠꯂꯤ꯫ ꯁꯈꯤ ꯍꯣꯏ ꯃꯥꯏ ꯍꯥꯏꯗꯦ, ꯆꯥꯛꯇꯨ ꯆꯥꯕ ꯍꯧꯏ꯫ ꯍꯤꯌꯥꯡꯒꯝꯕꯁꯨ ꯆꯪꯂꯛꯇꯨꯅ ꯃꯃꯥꯡꯒꯤ ꯍꯦꯛ ꯃꯥꯌꯣꯛꯅꯅ ꯊꯥꯔꯤꯕ ꯆꯤꯌꯔꯗꯨꯗ ꯐꯝꯊꯗꯨꯅ ꯆꯥꯕ ꯍꯧꯒꯠꯂꯛꯂꯤ꯫ ꯃꯊꯪꯒꯤ ꯅꯨꯃꯤꯠꯅꯤ꯫ ꯍꯦꯟꯖꯥ ꯍꯤꯌꯥꯡꯒꯝꯕꯅ ꯍꯥꯏꯕꯒꯤ ꯃꯇꯨꯡ ꯏꯟꯅ ꯊꯕꯛ ꯆꯠꯇ꯭ꯔꯦ꯫ ꯊꯣꯏꯒ ꯍꯤꯌꯥꯡꯒꯝꯕꯒ ꯊꯕꯛ ꯄꯨꯂꯞ ꯆꯠꯈ꯭ꯔꯦ꯫ ꯍꯦꯟꯖꯥꯁꯨ ꯇꯨꯃꯤꯟ ꯂꯩꯁꯤꯟꯕꯗꯨ ꯇꯟꯕꯅꯤꯅ ꯊꯕꯛꯁꯤꯡꯗꯨ ꯇꯞꯅ ꯇꯞꯅ ꯂꯣꯏꯁꯤꯜꯂꯤ꯫ ꯃꯥꯅ ꯉꯍꯥꯟꯈꯩ ꯁꯦꯠꯂꯨꯕ ꯐꯤꯔꯣꯜꯁꯤꯡꯗꯣ ꯁꯨꯗꯣꯛꯅꯕ ꯍꯥꯏꯗꯨꯅ ꯁꯨꯃꯥꯡꯗ ꯄꯨꯊꯣꯔꯛꯇꯨꯅ ꯈꯨꯗꯤꯡꯗ ꯏꯁꯤꯡ ꯈꯔꯒ ꯁꯔꯐ ꯈꯔꯒ ꯍꯥꯞꯇꯨꯅ ꯁꯨꯕ ꯍꯧꯒꯠꯂꯤ꯫ ꯁꯈꯤꯁꯨ ꯃꯕꯣꯛꯅ ꯇꯧꯔꯤꯕꯗꯨ ꯉꯁꯥꯏꯗꯒꯤ ꯂꯣꯏꯅ ꯎꯔꯤꯕꯅꯤ꯫ ꯐꯝꯂꯝꯕꯗꯒꯤ ꯍꯧꯒꯠꯂꯛꯇꯨꯅ ꯍꯦꯟꯖꯥꯒꯤ ꯃꯅꯥꯛꯇ ꯂꯥꯛꯂꯤ꯫ "ꯐꯤꯗꯣ ꯋꯥꯁꯤꯡ ꯃꯦꯆꯤꯟꯗ ꯁꯨꯕ ꯌꯥꯗ꯭ꯔꯅꯦ ꯍꯩ? ꯁꯥꯈ꯭ꯔꯕ ꯅꯨꯡꯁꯥꯁꯤꯗ ꯄꯨꯊꯣꯛꯑꯒ ꯈꯨꯠꯅ ꯁꯨꯏꯗꯨꯕꯣ?" ꯍꯦꯟꯖꯥ ꯁꯈꯤꯅ ꯋꯥ ꯉꯥꯡꯉꯛꯄꯗꯨꯗ ꯈꯔ ꯈꯖꯤꯛ ꯈꯛꯇꯛꯇꯤ ꯆꯥꯏ꯫ "ꯌꯥꯔꯅꯤ ꯏꯃꯥꯁꯤ, ꯋꯥꯁꯤꯡ ꯃꯦꯆꯤꯟꯗꯨꯗ ꯁꯨꯕ ꯌꯥꯔꯣꯏꯗꯕ ꯈꯔ ꯌꯥꯎꯕ, ꯑꯗꯨꯅ ꯈꯨꯠꯅ ꯁꯨꯝ ꯁꯨꯕꯅꯤ꯫" "ꯐꯔꯦ ꯐꯔꯦ, ꯑꯗꯨ ꯂꯣꯏꯕꯒ ꯑꯩꯒ ꯋꯥꯔꯤ ꯁꯥꯁꯤ꯫ ꯑꯩ ꯀꯥꯗ ꯆꯪꯉꯧꯀꯣ꯫" "ꯍꯣꯏ ꯏꯃꯥꯁꯤ꯫" ꯁꯈꯤ ꯍꯦꯟꯖꯥꯗ ꯍꯥꯏꯐꯦꯠ ꯌꯦꯡꯉꯝꯗꯨꯅ ꯃꯅꯨꯡꯗ ꯆꯪꯈ꯭ꯔꯦ꯫ ꯁꯣꯝꯗ ꯊꯕꯛ ꯃꯐꯝꯗ ꯆꯠꯂꯤꯅꯦꯅ ꯇꯧꯔꯤꯗꯣ ꯗꯦꯠ ꯆꯠꯄꯒ ꯆꯞ ꯃꯥꯟꯅꯈ꯭ꯔꯦ꯫ ꯊꯣꯏ ꯑꯕꯤꯗ ꯏꯪꯒꯤꯠ ꯄꯤꯁꯤꯟꯕ ꯂꯦꯞꯇꯦ, ꯑꯕꯤꯁꯨ ꯈꯪꯉꯤꯕꯅꯤ꯫ ꯑꯗꯨꯕꯨ ꯍꯣꯏ ꯃꯥꯏ ꯍꯥꯏꯗꯦ꯫ ꯀꯥ ꯍꯦꯟꯕ ꯋꯥꯍꯩ ꯑꯃꯨꯛ ꯑꯃꯨꯛ ꯍꯥꯏꯔꯛꯄ ꯃꯇꯝꯗ "ꯃꯦꯝ, ꯑꯩ ꯅꯨꯄꯤ ꯊꯤꯔꯦ" ꯍꯥꯏꯕ ꯋꯥꯍꯩꯁꯦ ꯍꯥꯏꯗꯕ ꯌꯥꯎꯗꯦ꯫ ꯉꯁꯤꯁꯨ ꯍꯥꯟꯅꯒꯨꯝ ꯒꯥꯔꯤ ꯃꯅꯨꯡꯗꯨꯗ ꯑꯅꯤꯗꯨ ꯋꯥꯔꯤ ꯁꯥꯟꯅ ꯁꯥꯟꯅ ꯆꯠꯂꯤ꯫ "ꯑꯗꯣ ꯑꯩ ꯅꯪ ꯅꯨꯡꯁꯤ, ꯅꯪ ꯀꯩ ꯈꯜꯂꯤꯒꯦ?" ꯑꯃꯤ ꯒꯥꯔꯤꯗꯣ ꯆꯨꯝꯗ꯭ꯔꯤꯡ ꯊꯧꯅ ꯊꯧꯅ, "ꯑꯩꯗꯤ ꯍꯥꯟꯅꯁꯨ ꯍꯥꯏꯖꯈ꯭ꯔꯦ ꯃꯦꯝ, ꯑꯩ ꯅꯨꯄꯤ ꯊꯤꯔꯦ꯫" ꯊꯣꯏꯗ ꯈꯪꯂꯥꯎ ꯂꯥꯎꯔꯛꯂꯤ꯫ "ꯅꯪꯅ ꯑꯗꯨ ꯍꯥꯏꯔꯒ ꯑꯩꯅ ꯊꯥꯖꯅꯤ ꯀꯥꯏ ꯈꯜꯂꯤꯔꯣ? ꯅꯪꯒꯤ ꯊꯕꯛ ꯊꯥꯖꯟꯕꯒꯤ ꯕꯥꯏꯑꯣꯗꯥꯇꯥ ꯃꯦꯔꯤꯇꯦꯜ ꯁ꯭ꯇꯦꯇꯁꯇꯅꯦ ꯑꯟꯃꯦꯔꯤꯗꯅ ꯇꯤꯛ ꯇꯧꯔꯤꯗꯣ ꯐꯥꯒꯤꯔꯣ?" ꯑꯝꯕꯤꯗꯣ ꯃꯣꯡꯍꯥꯗ, "ꯑꯩ ꯅꯥꯝ ꯄꯪꯗꯦ ꯃꯦꯝ, ꯑꯗꯨꯝ ꯇꯞꯅ ꯍꯥꯏꯕꯤꯌꯨ꯫" ꯊꯣꯏꯗꯣ ꯐꯤ ꯐꯤꯒ ꯀꯥꯝꯗꯅ, "ꯑꯗꯨꯗꯤ ꯀꯩꯅꯣ ꯍꯥꯏꯔꯣ?" "ꯂꯨꯍꯣꯡꯗ꯭ꯔꯤꯕꯒꯤ ꯑꯟꯃꯦꯔꯤꯗꯅ ꯊꯥꯕꯅꯦ꯫" "ꯋꯥ ꯂꯣꯏꯔꯦ ꯀꯩꯅꯣ ꯑꯗꯨꯗꯤ, ꯂꯨꯍꯣꯡꯗ꯭ꯔꯤꯉꯩ ꯄꯥꯈꯪꯅꯤ, ꯅꯨꯄꯤ ꯊꯤꯗ꯭ꯔꯤꯉꯩ ꯀꯣꯟꯁꯦꯡꯅꯤ ꯀꯩꯅꯣ꯫" ꯑꯝꯕꯤ ꯒꯥꯔꯤꯗꯣ ꯍꯥꯟꯅ ꯊꯧꯔꯝꯕ ꯁ꯭ꯄꯤꯗꯇꯒꯤ ꯈꯔ ꯀꯟꯅ ꯊꯧꯕ ꯍꯧꯒꯠꯂꯤ꯫ ꯊꯣꯏ ꯃꯃꯤꯠ ꯈꯨꯖꯤꯟꯗꯨꯅ, "ꯊꯣꯔꯩ ꯃꯆꯥꯒꯤ ꯒꯥꯔꯤꯔꯣ? ꯇꯞ ꯊꯧꯅꯦ꯫ ꯃꯤꯍꯨꯜ ꯑꯇꯤꯌꯥ ꯌꯧꯈ꯭ꯔꯦ꯫" ꯑꯝꯕꯤ ꯊꯣꯏꯗ ꯍꯥꯏꯐꯦꯠ ꯌꯦꯡꯂꯒ ꯒꯥꯔꯤꯗꯣ ꯁ꯭ꯄꯤꯗ ꯈꯖꯤꯛ ꯇꯞꯊꯩ꯫ ꯊꯣꯏ ꯁꯥꯎꯔꯤꯡ ꯐꯩꯔꯤꯡ ꯇꯧꯗꯨꯅ, "ꯅꯨꯄꯥꯅꯤ ꯀꯩꯅꯣ, ꯑꯗꯨꯛ ꯌꯥꯝ ꯄꯪꯗꯕ ꯅꯨꯄꯤ ꯑꯣꯏꯅ ꯄꯣꯛꯇꯧꯅꯤ ꯅꯪꯗꯤ꯫ ꯃꯦꯝ, ꯌꯧꯔꯦ, ꯀꯨꯝꯕꯤꯔꯣ꯫ ꯑꯩ ꯃꯄꯥꯟꯗ ꯑꯗꯨꯝ ꯉꯥꯏꯔꯝꯃꯒꯦ꯫" ꯊꯣꯏ ꯑꯝꯕꯤꯗ ꯐꯩꯔꯞ ꯌꯦꯡꯗꯨꯅ ꯊꯣꯡꯗꯣ ꯃꯈꯣꯜ ꯊꯣꯛꯅ ꯂꯣꯟꯁꯤꯜꯂꯝꯂꯒ ꯆꯪꯈ꯭ꯔꯦ꯫ ꯍꯧꯖꯤꯛꯇꯗ ꯑꯝꯕꯤꯗꯣ ꯆꯪꯈ꯭ꯔꯤꯕ ꯊꯣꯏꯗ ꯌꯦꯡꯗꯨꯅ ꯂꯩꯍꯧꯔꯦ꯫ ꯀꯔꯤ ꯀꯔꯝꯕ ꯃꯤꯠꯌꯦꯡꯅꯣ? ꯆꯝꯅ ꯌꯦꯡꯕ ꯃꯤꯠꯌꯦꯡ ꯅꯠꯇꯦ, ꯁꯥꯎꯅ ꯌꯦꯡꯕ ꯃꯤꯠꯌꯦꯡꯁꯨ ꯅꯠꯇꯦ꯫ ꯀꯔꯤ ꯀꯔꯝꯕ ꯃꯤꯠꯌꯦꯡꯕꯨ ꯑꯣꯏꯔꯤꯒꯕ? ꯁꯣꯝꯗ ꯍꯦꯟꯆꯥꯁꯨ ꯐꯤ ꯁꯨꯕ ꯂꯣꯏꯔꯗꯨꯅ ꯁꯈꯤꯒꯤ ꯀꯥꯗ ꯆꯪꯂꯛꯂꯦ꯫ "ꯆꯪꯉꯣ, ꯆꯪꯉꯣ, ꯏꯃꯥꯁꯤꯒ ꯋꯥꯔꯤ ꯁꯥꯁꯤ꯫" ꯍꯦꯟꯆꯥ ꯏꯀꯨꯏ ꯀꯨꯏꯖꯅ ꯆꯪꯂꯛꯇꯨꯅ ꯁꯣꯐꯥꯗꯨꯗ ꯐꯝꯊꯩ꯫ ꯁꯈꯤ ꯍꯦꯟꯆꯥꯒꯤ ꯃꯑꯣꯡꯗꯨ ꯌꯦꯡꯗꯨꯅ ꯇꯞꯅ ꯋꯥꯔꯤ ꯍꯧꯔꯛꯂꯤ꯫ "ꯕꯦꯝꯃ, ꯏꯃꯥꯁꯤꯅ ꯍꯥꯏꯒꯗꯣꯏ ꯋꯥꯁꯦ ꯅꯪ ꯂꯥꯟꯅꯗꯤ ꯂꯧꯒꯅꯨ꯫ ꯅꯪꯒ ꯑꯩꯈꯣꯏ ꯁꯅꯥꯒ ꯂꯩꯅꯔꯤꯕ ꯃꯔꯤꯁꯨ ꯏꯃꯥꯁꯦ ꯂꯣꯏꯅ ꯈꯪꯉꯤ꯫ ꯅꯪꯅ ꯄꯥꯝꯅ ꯂꯨꯍꯣꯡꯕ ꯅꯠꯇꯦ ꯍꯥꯏꯕꯁꯨ ꯏꯃꯥꯁꯦ ꯈꯪꯉꯤ꯫ ꯏꯃꯥꯁꯤꯅ ꯑꯩꯈꯣꯏ ꯁꯅꯥꯗꯗꯤ ꯍꯥꯏꯕꯅꯤ, ꯂꯨꯍꯣꯡꯕꯁꯦ ꯇꯣꯛꯁꯦꯅ꯫ ꯑꯗꯨꯕꯨ ꯃꯥꯅ ꯉꯝꯗꯨꯅ ꯑꯗꯨꯝ ꯍꯣꯡꯂꯤꯗꯅ꯫ ꯀꯩꯁꯨ ꯀꯥꯏꯗꯦ, ꯏꯆꯥꯒꯤ ꯂꯥꯏꯕꯛꯇ ꯇꯝꯂꯝꯕꯅꯤ꯫ ꯏꯃꯥꯁꯦ ꯄꯦꯟꯊꯣꯛꯑꯒꯦ꯫ ꯑꯗꯨꯕꯨ ꯅꯪ ꯉꯁꯤꯅꯦ ꯏꯃꯥꯁꯤꯅ ꯍꯥꯏꯔꯤꯕ ꯋꯥꯁꯤ ꯌꯥꯗꯕꯗꯤ ꯌꯥꯔꯣꯏꯀꯣ꯫" ꯍꯦꯟꯖꯥ ꯁꯈꯤꯅ ꯍꯥꯏꯔꯤꯕ ꯋꯥꯗꯣ ꯃꯨꯟꯅ ꯇꯥꯏ꯫ ꯀꯔꯤꯒꯨꯝꯕ ꯑꯃꯗꯤ ꯁꯨꯡꯁꯣꯏ ꯁꯣꯏꯗꯅ ꯍꯥꯏꯔꯛꯂꯅꯤ ꯍꯥꯏꯕ ꯃꯥ ꯈꯪꯉꯤ꯫ "ꯏꯃꯥꯁꯦ, ꯋꯥꯗꯣ ꯀꯩꯅꯣ? ꯃꯌꯦꯛ ꯁꯦꯡꯅ ꯑꯗꯨꯝ ꯍꯥꯏꯕꯤꯌꯨ꯫" "ꯑꯇꯩ ꯀꯩꯁꯨ ꯅꯠꯇꯦꯗ꯫ ꯏꯃꯥꯁꯦ ꯏꯁꯨ ꯄꯥꯝꯃꯤ, ꯑꯩ ꯏꯁꯨ ꯎꯅꯤꯡꯉꯤ꯫ ꯅꯪꯒ ꯁꯅꯥꯒꯅ ꯇꯧꯗꯨꯅ ꯑꯩꯒꯤꯁꯨ ꯑꯃ ꯄꯤꯕꯤꯌꯨ꯫ ꯄꯤꯕ ꯉꯝꯃꯣꯏ ꯍꯥꯏꯔꯒꯅ ꯏꯃꯥ ꯁꯦꯟꯅꯩ ꯈꯨꯠꯆꯥꯕꯤ ꯑꯩꯒꯤꯁꯨ ꯄꯤꯒꯗꯧꯕꯤ ꯑꯃ ꯏꯃꯧ ꯑꯣꯏꯅ ꯊꯤꯒꯦ꯫ ꯅꯪ ꯀꯔꯤ ꯈꯜꯂꯦ?" ꯍꯦꯟꯖꯥ ꯉꯥꯏꯍꯥꯛꯇꯤ ꯇꯨꯃꯤꯟꯅ ꯂꯩ, ꯑꯗꯨꯒ ꯇꯞꯅ ꯍꯥꯏꯔꯛꯂꯦ, "ꯏꯃꯥꯁꯦ, ꯌꯥꯝꯕꯨꯡꯒ ꯑꯩꯒꯗꯤ ꯀꯔꯤꯁꯨ ꯃꯔꯤ ꯂꯩꯅꯗꯦ꯫ ꯑꯩꯅ ꯏꯃꯥꯁꯤꯒꯤ ꯏꯁꯨꯗꯣ ꯄꯤꯕ ꯉꯝꯂꯣꯏꯗꯧꯔꯦ꯫ ꯅꯃꯧꯕꯨ ꯋꯥꯔꯧꯏꯅꯣ꯫ ꯏꯃꯥꯁꯦ, ꯏꯃꯥꯁꯤꯅ ꯈꯣꯟꯗꯥꯖꯕꯤ, ꯏꯃꯥꯁꯤꯒꯤ ꯏꯃꯧ ꯑꯣꯏꯅꯤꯡꯕꯤ ꯀꯅꯥꯒꯨꯝꯕ ꯂꯩꯔꯒꯗꯤ ꯑꯗꯨꯝ ꯏꯃꯥꯁꯤꯅ ꯌꯥꯝꯕꯨꯡꯒ ꯂꯨꯍꯣꯡꯅꯕ ꯁꯤꯟꯕꯤꯌꯨ꯫ ꯑꯩ ꯌꯨꯝꯁꯤꯗꯒꯤ ꯆꯠꯈ꯭ꯔꯣ ꯍꯥꯏꯔꯁꯨ ꯑꯗꯨꯝ ꯆꯠꯆꯈꯤꯒꯦ꯫" ꯁꯈꯤ ꯄꯨꯛꯅꯤꯡꯗ ꯍꯔꯥꯎꯕ ꯐꯥꯎꯔꯤ, ꯑꯗꯨꯕꯨ ꯃꯥꯏꯊꯣꯡꯗ ꯎꯠꯊꯣꯛꯇꯦ꯫ "ꯅꯠꯇꯦ, ꯅꯠꯇꯦ, ꯌꯨꯝꯁꯦ ꯏꯃꯧꯒꯤꯁꯨ ꯁꯔꯨꯛ ꯌꯥꯎꯔꯤꯕꯅꯤ꯫ ꯀꯩꯒꯤ ꯌꯨꯝꯁꯦ ꯊꯥꯗꯣꯛꯇꯨꯅ ꯆꯠꯀꯗꯧꯔꯤꯕꯅꯣ? ꯑꯗꯨꯏ ꯁꯔꯨꯛꯄꯨꯗꯤꯅꯦ, ꯅꯪ ꯑꯩꯈꯣꯏ ꯁꯅꯥꯗ ꯌꯥꯅꯕ ꯈꯔ ꯍꯥꯏꯌꯨꯀꯣ꯫ ꯏꯃꯥꯁꯤꯁꯨ ꯍꯥꯏꯒꯦ, ꯅꯪꯁꯨ ꯈꯔ ꯍꯥꯏꯔꯛꯑꯣ꯫" "ꯍꯣꯏ, ꯏꯃꯥꯁꯦ, ꯑꯩ ꯌꯥꯝꯕꯨꯡꯗ ꯍꯧꯗꯣꯛꯇꯨꯅ ꯌꯦꯡꯖꯒꯦ꯫" "ꯐꯔꯦ, ꯐꯔꯦ, ꯋꯥꯔꯝꯃꯅꯤ, ꯄꯣꯊꯥꯖꯧꯔꯣ, ꯆꯠꯂꯣ꯫" ꯍꯦꯟꯖꯥꯗꯨ ꯇꯞꯅ ꯍꯧꯒꯠꯇꯨꯅ ꯃꯥꯒꯤ ꯀꯥꯗ ꯀꯥꯈꯠꯂꯛꯂꯦ꯫ ꯊꯣꯡꯗꯨ ꯉꯥꯟꯁꯤꯜꯂꯝꯗꯨꯅ ꯐꯃꯨꯡꯗ ꯀꯥꯈꯠꯂꯒ ꯍꯤꯞꯄꯤ꯫ ꯃꯥꯅ ꯍꯧꯖꯤꯛ ꯈꯜꯂꯤꯕꯁꯤ ꯃꯇꯧ ꯀꯔꯝꯅ ꯍꯤꯌꯥꯡꯉꯝꯕꯗ ꯋꯥꯔꯤꯗꯣ ꯍꯧꯗꯣꯛꯀꯅꯤ ꯍꯥꯏꯕꯁꯤꯅꯤ꯫ ꯃꯁꯥꯗ ꯋꯥꯃꯟꯕꯒ ꯀꯩꯒ ꯋꯥꯈꯜꯗꯣ ꯈꯟꯅ ꯈꯟꯅ ꯎꯏꯔꯨꯝ ꯎꯏꯔꯨꯝ ꯍꯤꯞꯊꯈ꯭ꯔꯦ꯫ ꯂꯥꯡꯂꯦꯟꯅ, "ꯑꯗꯨꯕꯨ ꯑꯣꯏꯒꯗ꯭ꯔꯣ ꯏꯃꯥꯁꯦ?" "ꯀꯩꯒꯤ ꯑꯣꯏꯗꯅꯤꯒꯦ? ꯑꯩꯒꯤ ꯃꯧꯗꯤ ꯅꯪ ꯑꯣꯏꯒꯗꯧꯅꯤ ꯀꯩꯅꯣ꯫" ꯂꯥꯡꯂꯦꯟ ꯃꯁꯥꯗꯣ ꯍꯔꯥꯎꯕꯅ ꯂꯣꯏꯔꯦ, ꯑꯗꯨꯕꯨ ꯁꯈꯤꯒꯤ ꯃꯃꯥꯡꯗ ꯃꯈꯣꯜꯗꯣ ꯇꯦꯠꯊꯅꯔꯛꯂꯦ꯫ "ꯏꯃꯥꯁꯦ, ꯂꯨꯍꯣꯡꯕꯒꯤ ꯃꯇꯥꯡꯁꯦ ꯇꯣꯛꯑꯁꯤꯗ, ꯑꯩ ꯇꯜꯂꯦ꯫ ꯌꯥꯝꯕꯨꯡꯅꯁꯨ ꯅꯨꯡꯁꯤꯕꯤꯕ ꯅꯠꯇꯕ ꯅꯨꯄꯤ ꯊꯤꯔꯕ ꯃꯉꯣꯟꯗ ꯑꯩꯅ ꯌꯥꯝ ꯂꯩꯖꯅꯤꯡꯕ ꯇꯥꯔꯅꯤ꯫ ꯏꯃꯥꯁꯦ, ꯂꯨꯍꯣꯡꯕꯒꯤ ꯃꯇꯥꯡꯁꯦ ꯇꯣꯛꯑꯁꯤ꯫" ꯁꯈꯤ ꯂꯥꯡꯂꯦꯟꯒꯤ ꯇꯞꯇꯕ ꯋꯥꯍꯩꯁꯤꯡꯗꯨꯗ ꯄꯪꯊꯈ꯭ꯔꯗꯨꯅ, "ꯍꯩ, ꯀꯔꯤꯒꯤ ꯑꯗꯨꯛ ꯌꯧꯅ ꯁꯣꯟꯊꯔꯤꯅꯣ? ꯏꯃꯥꯁꯦ ꯂꯩꯔꯤꯁꯤꯗꯤ꯫ ꯏꯃꯥꯁꯤꯅ ꯐꯅꯕ ꯁꯤꯟꯅꯤ꯫ ꯅꯪꯅ ꯊꯛꯄ ꯍꯥꯞꯄꯤꯌꯣ, ꯍꯥꯞꯄꯤꯌꯣ ꯍꯥꯏꯕꯗꯅꯁꯨ ꯍꯥꯞꯄꯤꯗꯅ꯫ ꯇꯞꯅ ꯇꯞꯅ ꯇꯧꯁꯤ꯫ ꯍꯥꯊꯨ ꯍꯥꯊꯨ ꯇꯧꯕ ꯊꯕꯛꯁꯦ ꯃꯥꯏ ꯄꯥꯛꯇꯕꯅꯤ꯫ ꯏꯃꯧꯁꯤꯗꯤ ꯀꯩꯁꯨ ꯈꯜꯂꯨꯅꯨ꯫ ꯑꯗꯨꯒꯤ ꯁꯔꯨꯛꯅꯦ, ꯑꯑꯣꯟꯄꯣꯠ ꯂꯥꯡꯁꯤꯟꯕ ꯍꯧꯔꯣ꯫ ꯏꯃꯥꯁꯤꯅꯦ, ꯅꯪꯒꯤ ꯏꯃꯥꯒ ꯇꯧꯔꯒ ꯍꯌꯦꯡꯁꯦ ꯀꯨꯊꯤ ꯌꯦꯡꯉꯨꯔꯗꯧꯅꯤ꯫" "ꯍꯣꯏ, ꯏꯃꯥꯁꯦ꯫" "ꯐꯔꯦ, ꯐꯔꯦ, ꯊꯝꯖꯔꯣ꯫ ꯅꯥꯍꯟꯒꯅꯨꯀꯣ꯫ ꯅꯁꯥꯗꯣ ꯅꯥꯍꯟꯕ ꯌꯥꯕ ꯃꯇꯝ ꯅꯠꯇ꯭ꯔꯕꯅꯤ꯫" "ꯍꯣꯏ꯫" ꯀꯣꯜ ꯍꯦꯛ ꯊꯝꯈꯤꯕꯒ ꯂꯥꯡꯂꯦꯟ ꯃꯥꯒꯤ ꯐꯃꯨꯡꯗꯨꯗ ꯂꯣꯡꯅ ꯍꯥꯏꯊꯩ꯫ ꯐꯣꯟꯗꯨ ꯑꯃꯨꯛ ꯄꯥꯏꯈꯠꯇꯨꯅ ꯌꯦꯡꯂꯒ ꯅꯣꯛꯐꯦꯠ ꯇꯧꯏ꯫ ꯃꯥꯒꯤ ꯅꯤꯡꯕ ꯊꯨꯡꯂꯅꯤ ꯍꯥꯏꯕ ꯃꯇꯥꯡꯒꯨꯝ꯫ ꯅꯨꯃꯤꯗꯥꯡꯒꯤ ꯆꯥꯛ ꯏꯁꯤꯡ ꯇꯣꯛꯅꯔꯕ ꯃꯇꯨꯡ ꯍꯦꯟꯖꯥ ꯃꯥꯒꯤ ꯀꯥꯗ ꯀꯥꯔꯛꯂꯤ꯫ ꯍꯤꯌꯥꯡꯉꯝꯕ ꯇꯦꯕꯜ ꯃꯊꯛꯇ ꯂꯩꯔꯤꯕ ꯐꯥꯏꯜꯁꯤꯡꯗꯨ ꯌꯦꯡꯗꯨꯅ ꯂꯩꯔꯝꯃꯤ꯫ ꯍꯦꯟꯖꯥ ꯊꯣꯡꯖꯤꯟ ꯄꯥꯟꯗꯨꯗ ꯂꯦꯞꯂꯒ ꯆꯪꯁꯤꯟꯁꯤ ꯀꯗꯥꯏ, ꯆꯪꯁꯤꯜꯂꯣꯏꯁꯤ ꯀꯗꯥꯏ ꯇꯧꯗꯨꯅ ꯂꯩ꯫ ꯃꯤꯅꯤꯠ ꯑꯃꯔꯣꯝ ꯑꯗꯨꯝꯅ ꯂꯦꯞꯂꯕ ꯃꯇꯨꯡ ꯇꯞꯂꯤ ꯇꯞꯂꯤ ꯍꯤꯌꯥꯡꯉꯝꯕꯒꯤ ꯃꯅꯥꯛꯇ ꯆꯪꯁꯤꯜꯂꯛꯇꯨꯅ, "ꯌꯥꯝꯕꯨꯡ꯫" ꯍꯤꯌꯥꯡꯉꯝꯕ ꯍꯦꯟꯖꯥꯗꯗꯤ ꯌꯦꯡꯉꯛꯇꯦ꯫ "ꯑꯩ ꯀꯩꯅꯣꯝꯇ ꯍꯥꯏꯒꯦ꯫" "ꯍꯥꯏꯔꯛꯑꯣ꯫" ꯋꯥꯍꯩꯗꯨ ꯍꯥꯏꯗꯨꯅ ꯍꯤꯌꯥꯡꯉꯝꯕ ꯍꯦꯟꯖꯥꯗ ꯌꯦꯡꯈꯠꯂꯛꯂꯤ꯫ ꯍꯦꯟꯖꯥ ꯃꯥꯒꯤ ꯑꯔꯩꯕ ꯊꯧꯅꯥ ꯄꯨꯝꯕ ꯈꯣꯝꯖꯤꯜꯂꯗꯨꯅ, "ꯌꯥꯝꯕꯨꯡ, ꯅꯪ ꯅꯨꯄꯤ ꯑꯃ ꯊꯤꯅꯕ ꯇꯧꯔꯁꯤ꯫"